ꯑꯍꯥꯟꯕꯃꯛꯇꯗ ꯆꯦꯅꯦꯜ ꯑꯁꯤꯕꯨ ꯇꯥꯕꯤꯔꯤꯕ ꯑꯃꯗꯤ ꯌꯦꯡꯕꯤꯔꯤꯕ ꯄꯨꯝꯅꯃꯛꯄꯨ ꯏꯀꯣꯛꯅꯅ ꯈꯨꯔꯨꯝꯖꯔꯤ꯫ ꯑꯩꯈꯣꯏꯅ ꯃꯃꯥꯡꯗ ꯊꯥꯒꯠꯆꯈꯤꯕ ꯖꯨꯝꯕꯥꯂꯣꯜ ꯑꯀꯨꯞꯄ ꯅꯩꯅꯔꯣꯜ ꯄꯔꯤꯡꯗ ꯉꯁꯤ ꯑꯃꯨꯛ ꯃꯤꯌꯥꯝꯗ ꯈꯨꯗꯣꯜ ꯇꯝꯖꯔꯒꯦ꯫ ꯅꯨꯡꯁꯤꯕꯒꯤ ꯃꯤꯡꯗ ꯌꯦꯛꯅꯕ ꯑꯅꯤ ꯍꯥꯏꯔꯤꯕ ꯇꯥꯡꯀꯛ ꯑꯁꯤ ꯉꯁꯤ ꯃꯤꯌꯥꯝꯗ ꯈꯨꯗꯣꯜ ꯇꯝꯖꯒꯦ꯫ ꯅꯩꯅꯔꯣꯜ ꯑꯁꯤꯕꯨ ꯏꯕꯤꯔꯛꯄ ꯋꯥꯔꯄꯝ ꯇꯦꯖꯀꯨꯃꯥꯔ ꯁꯤꯡ ꯂꯧꯕꯤꯔꯁꯤ꯫ ꯅꯨꯡꯁꯤꯕꯒꯤ ꯃꯤꯡꯗ ꯃꯤꯑꯣꯏꯕꯒꯤ ꯌꯦꯛꯅꯕ ꯑꯅꯤ꯫ ꯅꯨꯡꯁꯤꯕꯒꯤ ꯃꯤꯡꯗ ꯃꯤꯑꯣꯏꯕꯒꯤ ꯌꯦꯛꯅꯕ ꯑꯅꯤ꯫ ꯃꯊꯣꯠ ꯀꯥꯔꯛꯄ ꯃꯇꯝꯒꯤ ꯃꯔꯨꯑꯣꯏꯕ ꯄꯨꯛꯅꯤꯡꯗ ꯏꯊꯤꯜ ꯑꯃ ꯄꯤꯔꯤꯕꯗꯤ ꯑꯄꯥꯝꯕ, ꯁꯨꯝꯍꯠꯄ ꯑꯃꯁꯨꯡ ꯅꯨꯡꯁꯤꯕ ꯑꯍꯨꯝ ꯑꯁꯤꯅꯤ꯫ ꯑꯍꯨꯝ ꯑꯁꯤꯅ ꯃꯇꯝ ꯈꯨꯗꯤꯡꯗ ꯃꯤꯑꯣꯏꯕꯒꯤ ꯊꯃꯣꯏꯗ ꯆꯦꯟ ꯆꯣꯡꯗꯨꯅ ꯁꯥꯟꯅꯕ ꯃꯔꯝꯅ ꯃꯤꯑꯣꯏꯕꯕꯨ ꯑꯇꯣꯞꯄ ꯑꯃꯒꯤꯗꯃꯛ ꯂꯝꯖꯥ ꯄꯨꯏ ꯑꯃꯁꯨꯡ ꯋꯥꯈꯜ ꯄꯨꯛꯅꯤꯡꯕꯨ ꯀꯉꯥꯎꯅꯍꯜꯂꯤ꯫ ꯃꯁꯤꯅ ꯃꯤꯑꯣꯏꯕ ꯑꯃꯅ ꯃꯥꯒꯤ ꯄꯨꯟꯁꯤꯗ ꯄꯥꯡꯊꯣꯛꯀꯗꯕ ꯊꯧꯗꯥꯡ ꯀꯌꯥꯕꯨ ꯄꯥꯡꯊꯣꯛꯍꯟꯕ ꯉꯝꯂꯛꯇꯦ꯫ ꯀꯥꯏꯅꯊꯪꯗ ꯄꯨꯝꯅꯃꯛ ꯃꯥꯡꯂꯕ ꯃꯇꯝꯗ ꯃꯤꯑꯣꯏꯕ ꯑꯣꯏꯅ ꯍꯤꯡꯅꯤꯡꯂꯛꯇꯦ꯫ ꯃꯁꯤ ꯏꯁꯣꯔꯅ ꯑꯩꯈꯣꯏ ꯃꯤꯑꯣꯏꯕꯒꯤꯗꯃꯛ ꯁꯔꯨꯛ ꯊꯨꯡꯕꯤꯔꯝꯂꯕ ꯈꯨꯗꯣꯜ ꯑꯃꯅꯤ꯫ ꯑꯗꯨꯕꯨ ꯈꯨꯗꯣꯜ ꯑꯁꯤ ꯏꯁꯣꯔꯅ ꯃꯤꯑꯣꯏꯕꯕꯨ ꯆꯌꯦꯡ ꯇꯧꯅꯅꯕ ꯃꯇꯝꯒꯤ ꯈꯣꯏꯗ ꯂꯦꯡꯁꯤꯜꯂꯛꯂꯕ ꯈꯨꯖꯥꯛ ꯑꯃꯅꯤ꯫ ꯈꯨꯖꯥꯛ ꯑꯁꯤꯕꯨ ꯄꯥꯝꯅ ꯃꯤꯇꯥꯔꯨꯕ ꯑꯩꯈꯣꯏ ꯃꯤꯑꯣꯏꯕꯒꯤ ꯂꯥꯏꯕꯛ ꯊꯤꯕ ꯊꯤꯔꯕ ꯂꯥꯏꯕꯛ ꯑꯁꯤꯗꯒꯤ ꯑꯩꯈꯣꯏꯅ ꯀꯔꯝꯅ ꯉꯥꯛꯊꯣꯛꯀꯗꯒꯦ ꯍꯥꯏꯕꯕꯨ ꯄꯨꯝꯅꯃꯛ ꯑꯁꯤ ꯊꯥꯗꯣꯛꯇꯨꯅ ꯐꯪꯒꯦ ꯈꯜꯂꯤꯕ ꯇꯝꯐꯥꯌꯥꯏꯗꯨ ꯇꯥꯜꯂꯒꯇ ꯂꯥꯏꯕꯛ ꯊꯤꯕꯁꯤꯡꯗꯒꯤ ꯅꯥꯟꯊꯣꯛꯀꯗꯧꯔꯤꯕ꯫ ꯄ꯭ꯔꯤꯊꯤꯕꯤꯗ ꯃꯃꯤꯡ ꯂꯩꯅ ꯐꯥꯎꯈꯤꯕ ꯃꯤꯑꯣꯏꯕ ꯀꯌꯥꯃꯛ ꯑꯁꯤꯒꯨꯝꯂꯕ ꯁꯪꯁꯥꯔꯒꯤ ꯃꯌꯥ ꯑꯣꯏꯔꯤꯕ ꯄꯨꯝꯅꯃꯛ ꯑꯁꯤ ꯊꯥꯗꯣꯛꯇꯨꯅ ꯆꯠꯈꯤꯕ ꯉꯥꯛꯇꯅꯤ꯫ ꯃꯈꯣꯏꯁꯨ ꯃꯤꯑꯣꯏꯕꯅ ꯍꯨꯜꯂꯤꯡꯗꯨꯅ ꯄꯥꯟꯕ ꯄ꯭ꯔꯤꯊꯤꯕꯤꯁꯤꯗ ꯄꯣꯛꯇꯨꯅ ꯆꯠꯈꯤꯕ ꯃꯤ ꯉꯥꯛꯇꯅꯤ꯫ ꯃꯈꯣꯏꯅ ꯉꯝꯂꯒ ꯑꯩꯈꯣꯏꯅ ꯀꯔꯤ ꯉꯝꯗ꯭ꯔꯤ? ꯃꯤ ꯑꯃꯅ ꯉꯝꯕ ꯊꯕꯛꯇꯤ ꯃꯤ ꯑꯃꯅꯁꯨ ꯉꯝꯐꯝ ꯊꯣꯛꯏꯅ꯫ ꯑꯗꯨꯕꯨ ꯈꯪꯅ ꯈꯪꯅ ꯑꯩꯈꯣꯏ ꯃꯤꯑꯣꯏꯕꯗꯤ ꯊꯕꯛ ꯑꯣꯏꯅ ꯄꯥꯡꯊꯣꯛꯇꯨꯅ ꯃꯨꯔꯇꯤ ꯑꯣꯏꯅ ꯊꯝꯕꯗꯤ ꯈꯛ ꯉꯝꯗꯦ꯫ ꯀꯔꯤꯅ ꯍꯥꯏꯕꯕꯨ ꯃꯁꯤꯗ ꯑꯈꯥꯡ ꯀꯟꯕ ꯍꯥꯏꯕ ꯑꯃ ꯗꯔꯀꯥꯔ ꯑꯣꯏ꯫ ꯑꯈꯥꯡ ꯀꯟꯕ ꯍꯥꯏꯕꯁꯦ ꯅꯨꯡꯉꯥꯏꯕꯗꯤ ꯅꯠꯇꯦ꯫ ꯑꯗꯨꯅ ꯀꯅꯥꯅꯁꯨ ꯑꯋꯥꯕ ꯄꯥꯝꯗꯦ꯫ ꯑꯗꯨꯕꯨ ꯈꯪꯖꯤꯟꯒꯗꯕꯗꯤ ꯑꯋꯥꯕ ꯃꯆꯥ ꯂꯦꯝꯅ ꯃꯥꯡꯗꯦ, ꯋꯥꯔꯒ ꯅꯨꯡꯉꯥꯏꯕ ꯉꯥꯛꯇꯅꯤ꯫ ꯃꯔꯛ ꯊꯠꯅ ꯑꯩꯒꯤ ꯆꯦꯅꯦꯜ ꯑꯁꯤꯕꯨꯁꯨ ꯅꯨꯡꯁꯤꯕꯤꯗꯨꯅ ꯂꯥꯏꯛ, ꯁꯕꯁꯀ꯭ꯔꯥꯏꯕ, ꯁꯤꯌꯔ ꯑꯃꯁꯨꯡ ꯀꯃꯦꯟ ꯇꯧꯕꯤꯔꯝ꯫ ꯃꯈꯥ ꯑꯃꯨꯛ ꯇꯥꯃꯤꯟꯅꯔꯁꯤ꯫ ꯃꯔꯨ ꯑꯣꯏꯅ ꯑꯩꯅ ꯍꯤꯔꯝ ꯑꯁꯤꯗ ꯄꯨꯈꯠꯆꯅꯤꯡꯂꯤꯕꯗꯤ ꯑꯄꯥꯝꯕ, ꯁꯨꯝꯍꯠꯄ ꯑꯃꯁꯨꯡ ꯅꯨꯡꯁꯤꯕ ꯍꯥꯏꯕ ꯑꯍꯨꯝ ꯑꯁꯤꯒꯤ ꯑꯥꯔꯊ ꯋꯥꯍꯟꯊꯣꯛ ꯑꯗꯨ ꯇꯥꯛꯇꯨꯅ ꯉꯁꯤꯒꯤ ꯃꯊꯣꯠ ꯀꯥꯔꯛꯄ ꯅꯨꯡꯁꯤꯕꯕꯨ ꯊꯤꯔꯤꯕꯤ ꯖꯣꯕꯣꯟꯒꯤ ꯄꯨꯟꯁꯤꯗ ꯃꯉꯥꯜ ꯑꯃ ꯄꯤꯖꯗꯨꯅ ꯄꯨꯟꯁꯤꯗ ꯅꯨꯡꯉꯥꯏꯅ ꯍꯤꯡꯃꯤꯟꯅꯅꯕ ꯑꯗꯨꯇꯒꯤ ꯋꯥꯈꯜꯗ ꯄꯨꯈꯠꯆꯕꯅꯤ꯫ ꯍꯥꯏꯕꯗꯤ ꯑꯍꯨꯝ ꯑꯁꯤꯅ ꯑꯥꯔꯊ ꯈꯪꯗꯅ ꯄꯨꯟꯁꯤꯕꯨ ꯁꯥꯟꯅꯄꯣꯠ ꯑꯣꯏꯅ ꯁꯤꯖꯤꯟꯅꯈꯤꯕꯗꯒꯤ ꯉꯁꯤꯒꯤ ꯇꯥꯏꯕꯪꯗ ꯅꯤꯡꯕ ꯀꯥꯏꯍꯧꯔꯕ ꯀꯌా ꯑꯃ ꯍꯤꯡꯕꯒꯤ ꯃꯃꯜ ꯈꯪꯗꯅ ꯍꯤꯡꯅꯔꯤ꯫ ꯇꯁꯦꯡꯅ ꯍꯥꯏꯔꯕꯗ ꯃꯤꯠꯌꯦꯡꯒꯤ ꯑꯥꯔꯊ, ꯃꯤꯅꯣꯛꯀꯤ, ꯀꯞꯄꯒꯤ ꯃꯔꯝ, ꯅꯣꯛꯄꯒꯤ ꯃꯔꯝ ꯑꯁꯤꯅꯆꯤꯡꯕ ꯃꯔꯝꯁꯤꯡ ꯑꯁꯦ ꯉꯁꯤꯒꯤ ꯖꯣꯕꯣꯟꯒꯤ ꯄꯨꯟꯁꯤꯅ ꯏꯈꯪ ꯈꯪꯅꯗꯕꯒꯨꯝ ꯇꯧꯏ꯫ ꯃꯃꯤꯠ ꯇꯥꯡꯕ ꯑꯃꯅ ꯑꯃꯝꯕꯗ ꯄꯣꯠ ꯊꯤꯕꯒꯤ ꯑꯋꯥꯕꯗꯨ ꯎꯍꯟꯅꯤꯡꯂꯨꯕꯅ ꯑꯄꯥꯝꯕ, ꯁꯨꯝꯍꯠꯄ ꯑꯃꯁꯨꯡ ꯅꯨꯡꯁꯤꯕ ꯑꯍꯨꯝ ꯑꯁꯤꯒꯤ ꯑꯥꯔꯊꯗꯨ ꯇꯥꯛꯆꯅꯤꯡꯂꯨꯕꯅꯤ꯫ ꯍꯧꯖꯤꯛꯇꯤ ꯃꯈꯥ ꯇꯥꯅ ꯑꯄꯥꯝꯕ ꯍꯥꯏꯕ ꯑꯁꯤꯅ ꯑꯃꯨꯛ ꯑꯍꯥꯟꯕ ꯋꯥꯍꯧꯗꯣ ꯑꯣꯏꯖꯒꯦ꯫ ꯑꯄꯥꯝꯕ ꯄꯨꯛꯅꯤꯡꯒꯤ ꯌꯦꯡꯅꯕꯁꯤꯡꯒꯤ ꯃꯅꯨꯡꯗ ꯈ꯭ꯋꯥꯏꯗꯒꯤ ꯍꯦꯟꯅ ꯂꯥꯛꯅ ꯐꯥꯅꯕ ꯉꯝꯗꯕ ꯁꯥꯊꯤꯕꯗꯤ ꯑꯄꯥꯝꯕ ꯍꯥꯏꯕ ꯋꯥꯍꯩ ꯑꯁꯤꯅꯤ꯫ ꯃꯁꯤꯕꯨ ꯁꯪꯁꯀ꯭ꯔꯤꯇꯤ ꯂꯣꯟꯗ ꯀꯥꯝ ꯀꯧꯏ꯫ ꯑꯄꯥꯝꯕꯕꯨ ꯑꯌꯥꯝꯕꯅ ꯁꯦꯔꯥꯟꯅꯕ ꯑꯥꯔꯊꯗ ꯅꯨꯡꯁꯤꯕ ꯍꯥꯏꯅꯁꯨ ꯃꯃꯤꯡ ꯊꯣꯟꯖꯜꯂꯤ꯫ ꯅꯨꯡꯁꯤꯕꯒ ꯑꯄꯥꯝꯕꯒ ꯑꯅꯤꯒꯤ ꯈꯦꯠꯅꯕꯁꯤꯗꯤ ꯑꯀꯥꯁꯀ ꯄꯥꯇꯥꯟꯒ ꯍꯥꯏꯕꯗꯤ ꯂꯩꯊꯛ ꯂꯩꯈꯥ ꯂꯥꯞꯅꯕꯒꯨꯝꯅ ꯈꯦꯠꯅꯩ꯫ ꯃꯔꯝ ꯑꯁꯤꯅꯅꯤ ꯉꯁꯤꯒꯤ ꯖꯣꯕꯣꯟꯒꯤ ꯃꯣꯜꯂꯕ ꯇꯝꯄꯥꯛꯇ ꯄꯤꯔꯥꯡꯇꯅ ꯃꯔꯨꯞ ꯑꯣꯏꯗꯨꯅ ꯁꯥꯕꯤ ꯁꯥꯅꯧ ꯀꯌꯥꯅ ꯍꯤꯡꯅꯔꯤꯕꯁꯤ꯫ ꯑꯄꯥꯝꯕꯗꯤ ꯄꯨꯛꯅꯤꯡꯗꯒꯤ ꯄꯣꯛꯄꯅꯤ꯫ ꯑꯄꯥꯝꯕꯒꯤ ꯍꯧꯔꯛꯐꯝꯗꯤ ꯋꯥꯈꯜꯗꯒꯤꯅꯤ꯫ ꯋꯥꯈꯜꯒꯤ ꯃꯇꯨꯡ ꯏꯟꯅ ꯏꯟꯗ꯭ꯔꯤ ꯑꯃꯁꯨꯡ ꯅꯨꯡꯉꯥꯏꯕꯒꯤ ꯃꯍꯥꯎꯗꯨ ꯂꯧꯁꯤꯜꯂꯤ꯫ ꯑꯍꯥꯟꯕꯗ ꯏꯟꯗ꯭ꯔꯤꯁꯤꯡꯒꯤ ꯅꯨꯡꯉꯥꯏꯅꯅꯕ ꯍꯤꯔꯝ ꯍꯥꯏꯗꯤ ꯕꯤꯁꯣꯏ ꯃꯌꯥꯝ ꯈꯟꯖꯤꯜꯂꯨꯕꯗ ꯑꯄꯥꯝꯕ ꯄꯣꯛꯏ꯫
ꯑꯄꯥꯝꯕ ꯑꯗꯣ ꯐꯪꯅꯅꯕ ꯀꯟꯅ ꯍꯣꯠꯅꯔꯛꯄꯗ ꯅꯨꯡꯁꯤꯕ ꯁꯥꯖꯤꯟꯅꯗꯨꯅ ꯃꯤꯒꯤ ꯊꯃꯣꯏꯕꯨ ꯈꯨꯗꯨꯝ ꯆꯟꯅꯅꯕ ꯍꯣꯠꯅꯔꯤ ꯃꯤꯒꯤ ꯊꯃꯣꯏ ꯑꯗꯨ ꯃꯥꯒꯤ ꯑꯄꯥꯝꯕꯒꯤ ꯏꯌꯥꯏꯗ ꯏꯔꯥꯛꯅꯅꯕ ꯍꯣꯠꯅꯔꯛꯄꯗ ꯃꯈꯜ ꯃꯊꯦꯜꯒꯤ ꯑꯋꯥꯡꯕ ꯊꯥꯛꯀꯤ ꯐꯤꯖꯦ ꯆꯥꯛꯆꯥ ꯈꯔꯁꯅꯆꯤꯡꯕ ꯇꯧꯗꯨꯅ ꯑꯄꯥꯝꯕ ꯑꯗꯨꯒ ꯅꯛꯁꯤꯟꯅꯕ ꯄꯣꯠ ꯈꯨꯗꯤꯡꯃꯛꯀ ꯂꯣꯟꯗꯤꯟꯅꯅꯕ ꯍꯣꯠꯅꯔꯛꯏ ꯑꯄꯥꯝꯕ ꯑꯗꯨ ꯐꯪꯗ꯭ꯔꯕ ꯃꯇꯝꯗ ꯁꯥꯎꯔꯛꯏ ꯑꯗꯨꯒ ꯅꯨꯡꯁꯤꯕꯗꯗꯤ ꯐꯪꯗ꯭ꯔꯒ ꯍꯦꯟꯅ ꯅꯨꯡꯁꯤꯔꯛꯀꯗꯕꯅꯤ ꯁꯥꯎꯔꯕ ꯃꯇꯝꯗ ꯄꯨꯛꯅꯤꯡ ꯑꯁꯦ ꯉꯛꯂꯛꯏ ꯉꯛꯂꯛꯄꯒꯤ ꯃꯇꯨꯡꯗꯒꯤ ꯀꯥꯎꯔꯛꯏ ꯅꯨꯡꯁꯤꯕꯗꯗꯤ ꯊꯛ ꯀꯥꯎꯕ ꯉꯝꯂꯣꯏ ꯅꯤꯡꯁꯤꯡꯕ ꯌꯥꯏ ꯃꯤꯗꯤ ꯂꯥꯞꯅꯔꯒ ꯅꯨꯡꯁꯤꯕ ꯍꯦꯜꯂꯤ ꯀꯥꯎꯔꯛꯄꯗꯒꯤ ꯂꯧꯁꯤꯡ ꯃꯥꯡꯂꯛꯏ ꯅꯨꯡꯁꯤꯕꯗꯗꯤ ꯀꯩꯗꯧꯅꯨꯡꯗꯁꯨ ꯂꯧꯁꯤꯡ ꯈꯛ ꯃꯥꯡꯂꯣꯏ ꯍꯦꯟꯅ ꯑꯗꯨꯝ ꯅꯨꯡꯁꯤꯕ ꯃꯥꯕꯨ ꯀꯔꯝꯅ ꯃꯥꯒꯤ ꯑꯣꯏꯁꯤꯒꯦ ꯍꯥꯏꯕꯒꯤ ꯋꯥꯈꯟꯗ ꯅꯨꯡꯁꯤꯕ ꯑꯗꯨꯇꯕꯨ ꯁꯣꯟꯗꯨꯅ ꯂꯩꯒꯅꯤ ꯑꯄꯥꯝꯕꯅ ꯐꯪꯗ꯭ꯔꯕ ꯀꯥꯟꯗ ꯃꯤꯅ ꯁꯥꯎꯔꯛꯏ ꯃꯇꯥꯡ ꯑꯁꯤꯗ ꯅꯤꯡꯁꯤꯡꯖꯅꯤꯡꯕꯗꯤ ꯑꯁꯥꯎꯕ ꯍꯥꯏꯕꯁꯦ ꯑꯩꯇꯒꯤ ꯑꯃꯥꯡꯕꯅꯤ ꯑꯗꯨꯒ ꯒꯤꯇꯥꯅꯁꯨ ꯍꯥꯏꯔꯤ ꯂꯧꯁꯤꯡ ꯃꯥꯡꯂꯕ ꯃꯤ ꯑꯗꯨꯗꯤ ꯄꯨꯝꯅꯃꯛ ꯃꯥꯡꯂꯕꯅꯤ ꯃꯤꯑꯣꯏꯕ ꯍꯥꯏꯕꯁꯦ ꯃꯍꯥꯛꯅ ꯅꯤꯡꯂꯨꯔꯤꯕ ꯋꯥꯈꯟꯗꯨꯒꯤ ꯃꯇꯨꯡ ꯏꯟꯕꯅꯤ ꯋꯥꯈꯟ ꯇꯔꯨ ꯇꯔꯨ ꯊꯝꯕ ꯉꯝꯂꯛꯇꯕ ꯃꯇꯝꯗ ꯄꯨꯛꯅꯤꯡꯅꯆꯤꯡꯕ ꯏꯟꯗ꯭ꯔꯤ ꯄꯨꯝꯅꯃꯛꯄꯨ ꯐꯤꯕꯝ ꯌꯥꯝꯅ ꯊꯤꯅ ꯀꯥꯏꯔꯛꯏ ꯃꯔꯝ ꯑꯗꯨꯅ ꯑꯄꯥꯝꯕꯕꯨ ꯈꯨꯗꯨꯝ ꯆꯟꯒꯦ ꯍꯥꯏꯔꯕꯗꯤ ꯋꯥꯈꯜ ꯑꯁꯦ ꯇꯔꯨ ꯇꯔꯨ ꯊꯝꯒꯗꯕꯅꯤ ꯄꯣꯠꯁꯛ ꯑꯃꯠꯇꯗ ꯋꯥꯈꯜ ꯇꯤꯟꯅꯗꯕꯗꯒꯤ ꯃꯤꯠꯌꯦꯡꯁꯨ ꯇꯣꯉꯥꯟ ꯇꯣꯉꯥꯟꯂꯦ ꯈꯨꯗꯝ ꯑꯣꯏꯅ ꯍꯥꯏꯔꯕꯗ ꯑꯆꯤꯛꯄ ꯂꯝꯍꯥꯡꯗ ꯅꯤꯡꯊꯤꯖꯔꯕꯤ ꯃꯊꯣꯠ ꯀꯥꯔꯛꯂꯕꯤ ꯂꯩꯁꯥꯕꯤ ꯑꯃ ꯂꯦꯞꯇꯨꯅ ꯂꯩꯕ ꯎꯕꯗ ꯄꯥꯈꯪ ꯑꯃꯅ इखंग खंगोदना पुनिंगदा अपाम नुंगसीगी थक हौरकनी अदुगा लैसाबी अदु कई लाबा अमगी ममित्तदी यामना हाउरगदबा चिंजा अमा ओइनो उगनी अदुगा मु साजीगुंबा अमगी ममित्तदी लैसाबी अदु उबदा खंगदुना चिंखिगनी अदुगा मु हनुबी अमना उरुरगना मसा मसुगुम नुंगसीबा पोकनी मबुकचिन फाबं ngमख्रबा लाइनिंगबा लाइनिंगबिसिंग अमगी ममित्तदी महा अदो संसारसिगी हाइबदी प्रकृतिगी वाखन पोलक्तुना थमोइदा ईश्वरगी प्रेम तक हौरकनी मसीदगी एकोइदा खंगले पुनिंगी अपामबना असेंगबा वाखनबु मैफुना मईबु कुप्तुना कंबगुम कुप्सिंदुना लई हाइबसी अपामबु कुदुम चनबा ngमलबदी असेंगबा ज्ञान अदो मथंता नुमितना आकाशता नोंग लेत्रबा मतमदा nganbagumna nganthokcharakani asigumba langam phangamdraba apamba ase uningda thoptuna leiba paidagi hena tamthiraba yeknabani apamba bu mangkhrabadi asawba mihouba kalakpa chawjaningba amasung thumapana chingba punamak maru pukhraba upangum mathang mathang mangjarakani sangsar asida thokliba khana chainaba hana sunaba punamak अपामदगी हौरकनी गीतानसु हाइरी अपामबा पुनमक्तगी मी कुदिंगमक्की थमोइदा चेनगदबा अपामदी नुपाना नुपीबु पाम्बा अमसुंग नुपीना नुपाबु पाम्बा छना लुपाना चिंगबा लन अमसुंग निंगचत असिना मकुउनी तोइगुमसुंग धर्मगी मरमदा हाइरबदी असेंगबा वाखनगा मरी लेनबा अपामबदी मिबेगी जेगनबा नत्ते तौफम थोपा इथौनी अपामना मिबेबु कदाई फावबा वाहनबा अमसुंग कदाई फावबा फगरहनबा हाइबदो हौजिक्ति खंबिरेदना अपामबा हाइबा एक थादोक्लगा फगनी हाइबदी लालिको मसिदगी हेना साथीबा पाप पुनमक्की हौरकफम अमा लेरी मदुबु सुमटपा कौई हौजिक्ति अनी सुबदा सुमटपगी मरमदा मुक नेनेजरके सुमटपा हाइबसे वखल लेतबगा मसा अमतन इसागी ओइजबा पुनमक सुमटपगी लामैना ओमचाक ताकथेक्तुना मांगहल्ली अवाबबु नुंगायहनबा ओइना उहनबा असाबबु अयिंगबा ओइना खलहनबा मरुपु येंगनबा ओइना निंगहनबा येंगनबबुसु मरुप ओइना उहनबा पुनमक सुमटपतना ओइनखिबा ngaktani लिन पुबना तुम्बा खोंगलगा लिनना लुबा मनुंगदा मकोक फंदुना जगोई साबगुम मियेबसु सुमटपगी मिनंबा अमेंगबा
ꯁꯨꯔ ꯇꯥꯕꯗ ꯏꯀꯥꯏ ꯏꯀꯤ ꯍꯨꯟꯗꯣꯛꯇꯨꯅ ꯖꯒꯣꯏ ꯁꯥꯟꯅꯔꯤꯕꯅꯤ꯫ ꯑꯉꯥꯡ ꯑꯣꯏꯔꯤꯉꯩꯗ ꯁꯥꯟꯅꯄꯣꯠꯅ ꯁꯨꯝꯍꯜꯍꯜꯂꯤ, ꯄꯥꯈꯪ ꯐꯥꯔꯕ ꯑꯄꯥꯝ ꯅꯨꯡꯁꯤ ꯋꯥꯈꯟꯇꯅ ꯑꯃꯨꯛ ꯁꯨꯝꯍꯜꯍꯜꯂꯦ꯫ ꯑꯐꯕ ꯌꯨꯝ, ꯑꯍꯦꯟꯕ ꯐꯝ, ꯐꯖꯕ ꯃꯤꯡꯆꯠ ꯑꯃꯁꯨꯡ ꯅꯨꯄꯤ ꯅꯨꯄꯥ ꯑꯉꯥꯡꯅꯆꯤꯡꯕ ꯑꯩꯒꯤ ꯑꯄꯤꯛꯄ ꯋꯥꯈꯟꯅ ꯑꯃꯨꯛꯀ ꯑꯩꯈꯣꯏ ꯃꯤꯑꯣꯏꯕꯕꯨ ꯑꯋꯥꯕ ꯄꯤ꯫ ꯅꯨꯡꯉꯥꯏꯕ ꯄꯥꯝꯕ, ꯐꯖꯕ ꯁꯦꯠꯅꯤꯡ ꯏꯅꯤꯡꯕ, ꯑꯍꯥꯎꯕ ꯆꯥꯅꯤꯡꯕ ꯑꯃꯁꯨꯡ ꯑꯀꯤ ꯑꯃꯧꯒꯤ ꯋꯥꯈꯟꯅ ꯃꯇꯝ ꯆꯨꯞꯄꯗ ꯃꯤꯑꯣꯏꯕꯒꯤ ꯄꯨꯛꯅꯤꯡ ꯑꯁꯦ ꯄꯣꯊꯥꯍꯟꯗꯦ꯫ ꯁꯪꯁꯥꯔ ꯑꯁꯤꯗ ꯅꯨꯡꯇꯤꯒꯤ ꯊꯣꯛꯂꯤꯕ ꯍꯥꯠꯅ ꯁꯨꯅꯕ, ꯂꯥꯎꯅ ꯈꯣꯠꯅꯔꯤꯕ ꯄꯨꯝꯅꯃꯛ ꯁꯨꯝꯍꯠꯄꯅ ꯊꯣꯛꯍꯜꯂꯤꯕꯅꯤ꯫ ꯄꯨꯛꯅꯤꯡꯕꯨ ꯁꯨꯝꯍꯠꯍꯜꯂꯤꯕ ꯀꯌꯥꯅ ꯋꯥꯈꯟꯒꯤ ꯏꯊꯛꯇ ꯍꯤꯅꯥꯎ ꯁꯥꯕ ꯌꯥꯎꯗꯅ ꯍꯤꯅ ꯀꯣꯏꯂꯩ ꯂꯩꯗꯨꯅ ꯇꯥꯎꯕꯒꯨꯝ ꯑꯩꯈꯣꯏꯁꯨ ꯇꯥꯎꯔꯤꯕꯅꯤ꯫ ꯇꯁꯦꯡꯅ ꯍꯥꯏꯔꯕꯗ ꯁꯨꯝꯍꯠꯄꯅ ꯈꯨꯗꯨꯝ ꯆꯟꯈ꯭ꯔꯕ ꯃꯤꯗꯤ ꯃꯄꯨꯟꯁꯤꯗ ꯅꯨꯡꯉꯥꯏꯕ ꯍꯥꯏꯕꯗꯣ ꯁꯨꯛꯐꯪ ꯐꯪꯗꯦ꯫ ꯁꯨꯝꯍꯠꯄ ꯍꯥꯏꯕ ꯄꯥꯞꯀꯤ ꯃꯁꯛ ꯑꯣꯏꯔꯕ ꯑꯁꯤꯕꯨ ꯀꯣꯛꯀꯦ ꯍꯥꯏꯔꯕꯗꯤ ꯄꯨꯛꯆꯦꯜ ꯆꯥꯎꯊꯣꯛꯇꯨꯅ ꯃꯤꯑꯣꯏꯕꯒꯤ ꯁꯦꯕꯥ ꯇꯧꯔꯕꯗꯤ ꯁꯨꯝꯍꯠꯄ ꯃꯥꯡꯂꯛꯏ꯫ ꯑꯃꯝꯕ ꯋꯥꯈꯜ ꯃꯥꯡꯈ꯭ꯔꯕꯒꯤ ꯇꯨꯡꯗ ꯑꯁꯦꯡꯕ ꯑꯆꯨꯝꯕ ꯒ꯭ꯌꯥꯟꯒꯤ ꯃꯉꯥꯜ ꯐꯥꯎꯔꯛꯇꯨꯅ ꯆꯠꯀꯗꯕ ꯂꯝꯕꯤ ꯇꯔꯨ ꯇꯔꯨꯅ ꯎꯕ ꯐꯪꯗꯨꯅ ꯄꯟꯊꯨꯡꯐꯝ ꯇꯝꯅ ꯃꯃꯥꯏ ꯑꯣꯟꯗꯨꯅ ꯆꯠꯈꯤꯒꯅꯤ꯫ ꯀꯥꯏꯅꯊꯪꯗ ꯄ꯭ꯔꯤꯊꯤꯕꯤꯒꯤ ꯑꯁꯦꯡꯕ ꯑꯆꯨꯝꯕ ꯑꯃꯁꯨꯡ ꯐꯖꯕ ꯄꯨꯝꯅꯃꯛꯀꯤ ꯁꯥꯟꯇꯤ ꯄꯤꯒꯅꯤ꯫ ꯑꯃꯝ ꯑꯉꯥꯟ ꯇꯥꯏꯕꯪꯄꯥꯟ ꯑꯁꯦ ꯇꯁꯦꯡꯅ ꯅꯣꯔꯣꯛꯀꯤ ꯀꯣꯝꯅꯤ꯫ ꯏꯃꯥꯒꯤ ꯒꯔꯚ ꯃꯅꯨꯡꯗꯒꯤ ꯑꯉꯥ ꯂꯥꯎꯅ ꯍꯦꯛ ꯇꯥꯏꯕꯪꯄꯥꯟꯗ ꯃꯪꯐꯥꯎꯅꯔꯛꯄ ꯃꯇꯝꯗ ꯌꯣꯠꯆꯥꯕꯤꯅ ꯌꯣꯠ ꯆꯤꯡꯁꯤꯟꯕꯒꯨꯝ ꯑꯃꯁꯨꯡ ꯏꯁꯤꯡꯅ ꯑꯉꯝꯕꯗ ꯆꯦꯟꯊꯕꯒꯨꯝ ꯐꯠꯇꯕ ꯃꯌꯥꯝꯅ ꯎꯝꯁꯤꯜꯂꯛꯇꯨꯅ ꯃꯤ ꯑꯃꯒꯤ ꯄꯨꯟꯁꯤꯕꯨ ꯅꯣꯔꯣꯛꯀꯤ ꯀꯣꯝꯗ ꯇꯥꯅꯅꯕ ꯃꯇꯝ ꯀꯧꯕꯤ ꯃꯥꯅ ꯀꯟꯅ ꯍꯣꯠꯅꯔꯛꯏ꯫ ꯃꯤꯑꯣꯏꯕꯅ ꯑꯁꯤꯒꯨꯝꯕ ꯅꯣꯔꯣꯛꯀꯤ ꯀꯣꯝ ꯑꯁꯤꯗꯒꯤ ꯅꯥꯟꯊꯣꯛꯇꯨꯅ ꯂꯩꯕ ꯍꯥꯏꯕ ꯑꯁꯦ ꯑꯣꯏꯊꯣꯛꯇꯕꯅꯤ꯫ ꯑꯗꯨꯕꯨ ꯑꯐꯕ ꯑꯆꯨꯝꯕ ꯑꯁꯥ ꯑꯃ ꯃꯥꯡꯗ ꯊꯝꯂꯒ ꯃꯗꯨꯇꯕꯨ ꯇꯥꯟꯒꯦ ꯍꯥꯏꯅ ꯈꯜꯂꯕꯗꯤ ꯈꯔ ꯃꯈꯩꯗꯤ ꯑꯁꯤꯒꯨꯝꯕ ꯅꯣꯔꯣꯛꯀꯤ ꯀꯣꯝ ꯑꯁꯤꯗꯒꯤ ꯅꯥꯟꯊꯣꯛꯄ ꯉꯝꯃꯤ꯫ ꯈꯨꯗꯝ ꯑꯣꯏꯅ ꯍꯥꯏꯔꯕꯗ ꯄꯨꯟꯁꯤꯒꯤ ꯑꯄꯥꯝꯕ ꯂꯝꯕꯤꯗ ꯅꯤꯡꯕ ꯊꯨꯡꯕꯒꯤ ꯃꯨꯔꯇꯤ ꯐꯪꯈ꯭ꯔꯕ ꯄꯨꯝꯅꯃꯛ ꯇꯥꯏꯕꯪ ꯃꯌꯥꯒꯤ ꯂꯥꯡꯗ ꯈꯣꯏꯖꯥꯎ ꯑꯣꯏꯔꯤꯕ ꯑꯄꯥꯝꯕ ꯁꯨꯝꯍꯠꯄ ꯑꯁꯤꯅꯆꯤꯡꯕ ꯀꯌꯥ ꯑꯁꯦ ꯅꯝꯈꯥꯏꯗꯨꯅ ꯊꯝꯂꯝꯂꯒ ꯃꯤꯔꯦꯝꯂꯦꯝꯗ ꯃꯤꯠꯅ ꯎꯕ ꯏꯁꯣꯔꯒꯤ ꯁꯛꯇꯝ ꯂꯥꯡꯈꯤꯕ ꯉꯥꯛꯇꯅꯤ꯫ ꯃꯔꯝ ꯑꯗꯨꯅ ꯑꯁꯥ ꯑꯃ ꯊꯝꯗꯨꯅ ꯑꯁꯥ ꯑꯗꯨꯕꯨ ꯊꯨꯡꯅꯅꯕ ꯍꯣꯠꯅꯕꯅ ꯇꯨꯡꯒꯤ ꯄꯨꯟꯁꯤꯗ ꯆꯥꯎꯈꯠꯄ ꯑꯣꯏꯔꯛꯏ꯫ ꯃꯔꯨ ꯑꯣꯏꯅ ꯃꯊꯣꯠ ꯀꯥꯔꯛꯄ ꯌꯧꯕꯣꯟ ꯈꯨꯗꯤꯡꯃꯛ ꯅꯣꯔꯣꯛꯀꯤ ꯂꯝꯕꯤ ꯑꯗꯨꯗ ꯈꯪꯅ ꯈꯪꯅ ꯈꯣꯡ ꯊꯥꯡꯖꯤꯟꯗꯨꯅ ꯄꯨꯟꯁꯤꯒꯤ ꯏꯄꯥꯛ ꯏꯌꯥꯏꯗ ꯏꯔꯥꯛꯅꯒꯜꯂꯤ꯫ ꯃꯇꯝ ꯃꯥꯒꯤ ꯈꯣꯏꯖꯥꯎ ꯑꯣꯏꯔꯤꯕ ꯅꯨꯡꯁꯤꯕ ꯍꯥꯏꯕ ꯑꯗꯨꯗ ꯁꯨꯝꯍꯠꯈꯤꯗꯨꯅ ꯎꯅ ꯎꯅ ꯃꯤꯠ ꯇꯥꯡꯂꯛꯏ, ꯇꯥꯅ ꯇꯥꯅ ꯅꯥ ꯄꯪꯂꯛꯏ꯫ ꯃꯃꯩꯗ ꯅꯨꯡꯁꯤꯕ ꯑꯃꯗꯤ ꯑꯄꯥꯝꯕꯗ ꯁꯨꯝꯍꯠꯈꯤꯗꯨꯅ ꯁꯨꯞꯅꯇꯪꯒꯤ ꯆꯥꯅꯅꯕꯒꯤꯗꯃꯛ ꯍꯤꯡꯕ ꯃꯤꯑꯣꯏ ꯑꯃ ꯑꯣꯏꯔꯛꯏ꯫ ꯁꯤꯔꯕ ꯐꯥꯎꯕ ꯃꯔꯨꯅ ꯌꯨꯏ ꯍꯥꯏꯕꯒꯨꯝ ꯃꯁꯥ ꯃꯊꯟꯇ ꯃꯥꯡꯖꯕꯇ ꯅꯠꯇꯅ ꯃꯆꯥ ꯃꯁꯨ ꯑꯃꯁꯨꯡ ꯁꯥꯒꯩ ꯅꯥꯇꯩ ꯐꯥꯎꯕ ꯃꯌꯦꯡ ꯇꯥꯍꯜꯂꯤ꯫ ꯃꯔꯝ ꯀꯌꯥ ꯑꯁꯤ ꯂꯩꯕꯅ ꯃꯊꯣꯠ ꯀꯥꯔꯛꯄ ꯃꯇꯝ ꯑꯁꯤꯗꯗꯤ ꯃꯈꯜ ꯀꯌꯥꯒꯤ ꯎꯄꯥꯏ ꯁꯤꯖꯤꯟꯅꯗꯨꯅ ꯇꯥꯏꯕꯪ ꯃꯌꯥꯒꯤ ꯂꯥꯡꯗꯒꯤ ꯅꯥꯟꯊꯣꯛꯅꯅꯕ ꯍꯣꯠꯅꯒꯗꯕꯅꯤ꯫ ꯁꯪꯁꯥꯔ ꯑꯁꯦ ꯍꯣꯠꯅꯕ ꯀꯟꯕ ꯃꯤꯒꯤ ꯃꯔꯟꯅꯤ ꯍꯥꯏꯕꯁꯦ ꯀꯥꯎꯔꯣꯏꯗꯕꯅꯤ꯫ ꯄꯨꯛꯅꯤꯡ ꯊꯧꯅꯥ ꯍꯣꯠꯅꯕꯒꯤ ꯈꯣꯡꯊꯥꯡ ꯌꯥꯎꯗꯅ ꯀꯅꯥ ꯑꯃꯠꯇꯅ ꯆꯥꯎꯈꯠꯄ ꯌꯥꯎꯈꯤꯕ ꯅꯠꯇꯦ꯫ ꯑꯩꯒꯤ ꯍꯥꯏꯕ ꯀꯜꯂꯕ ꯊꯧꯔꯤꯅ ꯁꯪꯁꯥꯔꯗ ꯄꯨꯟꯁꯤꯟꯗꯨꯅ ꯊꯝꯂꯤꯕꯅꯤ꯫ ꯑꯇꯣꯞꯄꯗ ꯂꯩꯕ ꯑꯐꯕ ꯒꯨꯟ ꯄꯨꯝꯅꯃꯛ ꯅꯤꯡꯊꯤꯅ ꯌꯦꯡꯕ ꯍꯩꯔꯒ ꯏꯁꯥꯗꯁꯨ ꯄꯨꯁꯤꯜꯂꯛꯄ ꯉꯝꯅꯅꯕ ꯍꯣꯠꯅꯒꯗꯕꯅꯤ꯫ ꯂꯝꯆꯠ ꯐꯖꯕ, ꯄꯨꯛꯆꯦꯜ ꯆꯥꯎꯕ, ꯃꯒꯨꯟ ꯂꯩꯕ, ꯃꯤꯕꯨ ꯏꯀꯥꯏ ꯈꯨꯝꯅꯕ ꯉꯝꯕ ꯃꯤ, ꯑꯇꯣꯞꯄꯒꯤ ꯕꯤꯗ꯭ꯌꯥ ꯃꯕꯨꯗꯤꯕꯨ ꯁꯤꯡꯊꯥꯅꯕ ꯉꯝꯕ ꯃꯤꯅ ꯈ꯭ꯋꯥꯏꯗꯒꯤ ꯀꯥꯟꯅꯕ ꯊꯕꯛ ꯇꯧꯕ ꯉꯝꯂꯛꯏ꯫ ꯇꯝꯕꯕꯨ ꯍꯩꯔꯕꯗꯤ ꯑꯃꯝ ꯑꯉꯥꯟ ꯁꯪꯁꯥꯔ ꯑꯁꯦ ꯑꯐꯕ ꯄꯨꯝꯅꯃꯛꯀꯤ ꯄꯥꯔꯥ ꯇꯝꯐꯝꯅꯤ꯫ ꯇꯁꯦꯡꯅ ꯍꯥꯏꯔꯕꯗ ꯁꯪꯁꯥꯔ ꯑꯁꯦ ꯃꯍꯩ ꯇꯝꯐꯝ ꯁꯪ ꯑꯃꯅꯤ꯫ ꯑꯩꯈꯣꯏꯅ ꯀꯥꯎꯔꯣꯏꯗꯕꯗꯤ ꯏꯁꯥꯅ ꯇꯧꯖꯈꯤꯕ ꯊꯕꯛꯀꯤ ꯃꯍꯩ ꯏꯁꯥꯅ ꯆꯥꯖꯕ ꯇꯥꯕꯅꯤ꯫ ꯏꯁꯥꯒꯤ ꯑꯋꯥꯠꯄ ꯏꯁꯥꯅ ꯃꯦꯟꯈꯠꯆꯕ ꯅꯠꯇꯅ ꯀꯅꯥ ꯂꯥꯛꯂꯒ ꯃꯦꯟꯈꯠꯄꯤꯒꯅꯤ? ꯉꯁꯤꯒꯤꯗꯃꯛꯇꯗꯤ ꯃꯇꯥꯡ ꯑꯁꯤꯗ ꯅꯩꯅꯔꯣꯜ ꯑꯁꯤ ꯂꯣꯏꯁꯤꯟꯖꯔꯦ꯫
ꯅꯩꯅꯔꯣꯜ ꯑꯁꯤꯒꯤ ꯃꯈꯥ ꯇꯥꯕ ꯁꯔꯨꯛ ꯁꯨꯡꯁꯣꯏ ꯁꯣꯏꯗꯅ ꯑꯊꯨꯕ ꯃꯇꯝꯗ ꯈꯨꯗꯣꯜ ꯇꯝꯖꯒꯅꯤ ꯃꯤꯌꯥꯝ ꯅꯨꯡꯁꯤꯕꯤꯗꯨꯅ ꯑꯩꯒꯤ ꯆꯦꯅꯦꯜ ꯑꯁꯤꯕꯨꯁꯨ ꯂꯥꯏꯛ ꯁꯕꯁꯀ꯭ꯔꯥꯏꯕ ꯁꯤꯌꯔ ꯑꯃꯁꯨꯡ ꯀꯃꯦꯟ ꯁꯣꯏꯗꯅ ꯇꯧꯕꯤꯔꯝꯃꯨ ꯄꯨꯝꯅꯃꯛꯄꯨ ꯑꯃꯨꯛꯀ ꯍꯟꯅ ꯈꯨꯔꯨꯝꯖꯔꯤ